ꯕꯦꯕꯥꯔ ꯅꯝꯕꯔ 2꯫ ꯍꯥꯏꯔꯣ꯫ ꯁꯥꯔ ꯃꯥꯏꯀꯦꯜꯁꯦ ꯚꯥꯕꯤꯅ ꯀꯩ ꯀꯧꯏ? ꯃꯥꯏꯀꯦꯜ ꯀꯧꯔꯤꯅꯤ꯫ ꯌꯥꯗꯦꯕ꯫ ꯀꯩꯗꯧꯔꯦ? ꯃꯩꯇꯩꯒꯤꯗꯤ ꯅꯨꯄꯥ ꯃꯃꯤꯡ ꯀꯧꯕꯁꯤ ꯆꯠꯅꯗꯦꯕ ꯅꯨꯄꯤꯅ꯫ ꯑꯗꯣ ꯀꯩ ꯀꯧꯔꯦ ꯍꯥꯏꯔꯣ? ꯑꯁ, ꯁꯥꯔ ꯃꯥꯏꯀꯦꯜꯁꯦ ꯍꯧꯖꯤꯛ ꯀꯩ ꯀꯧꯏ ꯈꯪꯗꯕ? ꯁꯥꯔ ꯃꯥꯏꯀꯦꯜꯁꯦ ꯚꯥꯕꯤ ꯀꯔꯤ ꯊꯣꯛꯑꯦ? ꯈꯪꯗꯦ, ꯑꯩꯅ ꯃꯥꯏꯀꯦꯜ ꯀꯧꯕꯗ ꯃꯥꯅ ꯌꯥꯝꯅ ꯁꯥꯎꯔꯤꯅꯤ꯫ ꯐꯨꯔꯛꯇ꯭ꯔꯤꯗꯨ ꯐꯔꯤꯅꯦ꯫ ꯑꯗꯣ ꯈꯪꯗ꯭ꯔꯦ ꯍꯥꯏꯔꯣ꯫ ꯁꯥꯔ ꯃꯥꯏꯀꯦꯜꯁꯦ ꯚꯥꯕꯤꯒꯤ ꯍꯁꯕꯦꯟꯅꯦ, ꯍꯁꯕꯦꯟ, ꯍꯁꯕꯦꯟ꯫ ꯍꯁꯕꯦꯟ꯫ ꯍꯁꯕꯦꯟ ꯀꯔꯤ ꯀꯧꯔꯤ? ꯍꯁꯕꯦꯟ, ꯍꯁꯕꯦꯟ ꯃꯩꯇꯩꯂꯣꯟꯗ ꯍꯁꯕꯦꯟꯁꯦ ꯒ꯭ꯌꯥꯟ ꯑꯃ ꯇꯥꯗ꯭ꯔꯦ꯫ ꯑꯦ, ꯃꯋꯥ! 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 ꯃꯋꯥ ꯃꯄꯨꯔꯣꯏꯕ꯫ ꯃꯄꯨꯔꯣꯏꯕ꯫ ꯔꯣꯏꯕ, ꯃꯄꯨꯔꯣꯏꯕ꯫ ꯁꯥꯔ ꯃꯥꯏꯀꯦꯜꯁꯦ ꯚꯥꯕꯤꯒꯤ ꯃꯋꯥ ꯃꯄꯨꯔꯣꯏꯕꯅꯤꯀꯣ, ꯍꯁꯕꯦꯟꯅꯤꯀꯣ꯫ ꯍꯥꯏꯔꯣ꯫ ꯁꯤ ꯀꯧꯔꯅꯨꯀꯣ꯫ ꯑꯗꯨꯅ ꯁꯥꯔ ꯃꯥꯏꯀꯦꯜꯁꯦ ꯂꯥꯛꯄ ꯃꯇꯝꯗꯁꯨ ꯀꯣꯛꯁꯦ ꯁꯨꯃꯥꯏꯅ ꯀꯨꯝꯕ ꯌꯥꯁꯥ ꯀꯔꯝ꯫ ꯍꯥꯀꯅꯨ꯫ ꯑꯗꯨꯅꯦ, ꯑꯗꯨꯒ ꯁꯨꯃꯥꯏꯅ ꯆꯦꯟꯊꯣꯛꯀꯗꯕ꯫ ꯆꯦꯟꯊꯣꯛꯑꯦꯗꯅ꯫ ꯑꯗꯨꯒ ꯏꯄꯨꯔꯣꯏꯕ, ꯈꯣꯡꯗꯣꯏꯕꯤꯔꯛꯂꯕ꯭ꯔꯥ? ꯇꯔꯥ ꯆꯥꯛ ꯆꯥꯔꯁꯦ꯫ ꯅꯅꯥꯎ ꯑꯣꯏꯕꯤ ꯑꯩꯅ ꯈꯨꯔꯨꯝꯖꯔꯤ꯫ ꯈꯨꯔꯨꯝꯃꯣꯀꯣ꯫ ꯁꯥꯔ ꯃꯥꯏꯀꯦꯜ ꯂꯥꯛꯑꯦ, ꯁꯥꯔ ꯃꯥꯏꯀꯦꯜ ꯕꯦꯕꯥꯔ ꯇꯧꯍꯧꯔꯁꯤ꯫